Heba, Helen, kay Hermino. Helen, asigi sana thoise, miya ushitaba yam hingale iye. Aduga chingin duna, nanam musambira mira, thank you kaina. Hermi ba, miya usite. Thaba, Helen, nang chingin yo kal thado oda. Kana do mandre. Helen, sauraga hari. Thaba, aishu khangi. Orere heba. ꯑꯗꯨ ꯑꯣꯏꯔꯁꯨ ꯑꯁꯤꯒꯤ ꯁꯅꯥꯊꯣꯏꯁꯦ ꯌꯥꯝ ꯎꯁꯤꯠꯇꯦ ꯃꯥ ꯅꯣꯡꯃꯗꯤ ꯁꯣꯏꯔꯣꯏꯁꯦ ꯑꯩꯅ ꯏ ꯀꯥꯕ ꯅꯨꯃꯤꯠꯇ ꯊꯕꯥ ꯌꯥꯔꯦ ꯍꯦꯂꯦꯟ ꯀ꯭ꯂꯥꯁꯇ ꯆꯪꯉꯁꯦ ꯍꯦꯂꯦꯟ ꯍꯣꯏ ꯊꯕꯥ ꯍꯦꯂꯦꯟ ꯀ꯭ꯂꯥꯁꯇ ꯆꯪꯂꯛꯏ ꯍꯦꯂꯦꯟ ꯀ꯭ꯂꯥꯁꯇꯨꯗ ꯉꯛꯅ ꯌꯦꯡꯉꯤ ꯃꯔꯝꯗꯤ ꯆꯤꯡꯂꯦꯟꯅ ꯁꯅꯥꯊꯣꯏꯒꯤ ꯕꯦꯟꯁꯇ ꯄꯨꯟꯅ ꯐꯝꯃꯤꯟꯅꯔꯝꯕꯒꯤ ꯍꯦꯂꯦꯟ ꯈꯧꯗꯦꯝꯃꯛꯏ 하영의 헬렌 청이 징렌 Senator, 미싱세 ꯑꯩꯈꯣꯏ ꯃꯇꯧ ꯎꯕꯗ ꯆꯠꯅꯕ ꯌꯥꯝ ꯌꯥꯎꯔꯕ ꯃꯥꯜꯂꯦꯍꯦ. 세나토이 징렌 야리 너희 ꯅꯐꯝꯗ ꯐꯝꯃꯨꯔꯣ 징렌 ꯍꯣꯏ ꯅꯪꯅꯕꯨ ꯍꯥꯏꯔꯗꯤ ꯆꯠꯂꯒꯦ. ꯑꯗꯨ Senator, ꯍꯣꯔꯦꯟ ꯑꯩ ꯉꯥꯏꯔꯝꯗꯣꯏꯅꯤꯀꯣ. 세나토이 ꯍꯣꯏ 징렌 마음이 벤스 짱키 단자드다 어자 장내이 아두가 클래스 호르미 아썸느나 타로 뭐야모 아이디 이차스나 토이도 언톡나스 밤자크리보 스토르자간타 시자 ꯅꯪꯗ ꯅꯠꯇꯦꯅꯦ ꯑꯩꯁꯨꯅꯦ 이차 파리슈 ꯀꯨꯏꯔꯣꯏꯗꯅ ꯊꯣꯛꯂꯛꯇꯧꯕ ꯃꯥ ꯍꯦꯛ ꯊꯣꯛꯂꯛꯄꯒ ꯋꯥ ꯂꯣꯏꯁꯤꯟꯅꯔꯗꯕꯅꯤ. 타로 아두막니 아이나 밤자리 시수 스토르자간타 시자 ꯅꯪꯁꯨ ꯈꯨꯃꯥꯡ ꯆꯥꯎꯁꯤꯜꯂꯛꯈꯤꯅꯨꯀꯣ. 타로 ꯆꯥꯎꯁꯤꯟꯗꯕ ꯌꯥꯗꯕꯅꯤ. 스토르자간타 ꯍꯣꯏꯅꯦ ꯑꯁꯨꯝꯅ ꯀꯣꯂꯦꯖꯇ ꯑꯣꯏꯔꯝꯃꯤ. ꯍꯦꯂꯦꯟ ꯍꯣꯏꯗꯤ ꯃꯣꯏꯒꯤ ꯀꯥꯗꯨꯗ ꯈꯔ ꯊꯦꯡꯊꯅ ꯂꯩꯍꯧꯏ. ꯆꯤꯡꯂꯦꯟ ꯁꯅꯥꯊꯣꯏꯒꯤ ꯃꯅꯥꯛꯇ ꯆꯪꯂꯛꯏ. ꯆꯤꯡꯂꯦꯟ ꯆꯠꯂꯁꯤꯔ ꯗꯥꯔꯂꯤꯡ. सनाथोई होय चिंगलेन सनाथोई थोलई सनाथोई अदो चिंगलेन तंफादो क्याम कना ngамदबनो चिंगलेन ꯌꯥꯝ ꯀꯟꯅ ꯉꯝꯗꯕ ꯅꯠꯇꯦꯗ. ꯅꯪꯁꯨ ꯑꯅꯥꯕ ꯍꯪꯕ ꯂꯥꯛꯎꯗꯅ. सनाथोई लाके होरेन चिंगलेन ꯑꯗꯣ Senator, ꯅꯪ ꯅꯊꯟꯗ ꯂꯥꯛꯑꯗꯤ ꯐꯒꯗꯕꯅꯤ. ꯅꯣꯡꯃꯇꯁꯨ ꯑꯩ ꯒꯥꯔꯤ ꯃꯅꯤꯡꯗ ꯅꯞꯄ ꯌꯥꯏꯗꯅ. सनाथोई अदुगेस्तु मथम लाखनी ngaibida kallo चिंगलेन सनाथोई कइनोने हौजिफाव एखोय मालाउजिसिबो चिंगलेन ꯂꯥꯛꯆꯔꯅꯤꯗ. ꯅꯣꯏ ꯃꯥ ꯂꯥꯛꯇ꯭ꯔꯤꯐꯥꯎ ꯉꯥꯏꯃꯤꯟꯅꯁꯤ. सनाथोई यानिये नंग चलो नंग थेंगनिने चिंगलेन ꯊꯦꯡꯉꯣꯏꯌꯦ ꯉꯥꯏꯃꯤꯟꯅꯁꯤ. ꯍꯦꯂꯦꯟ ꯍꯣꯏ ꯊꯣꯛꯂꯛꯏ. ꯊꯕꯥ ꯍꯦꯂꯦꯟ ꯀꯧꯔꯤꯁꯦ ꯌꯦꯡꯉꯨꯅꯦ ꯁꯅꯥꯊꯣꯏꯒꯤ ꯃꯃꯥ ꯂꯥꯛꯄ ꯉꯥꯏꯃꯤꯟꯅꯔꯤ ꯃꯥꯜꯂꯤꯅꯦ. ꯍꯦꯂꯦꯟ ꯃꯤꯠꯁꯦ ꯌꯥꯝ ꯅꯥꯈ꯭ꯔꯦꯗꯀꯣ. ꯆꯤꯡꯂꯦꯟ ꯃꯤꯠ ꯅꯥꯔꯗꯤ ꯑꯥꯏꯗ꯭ꯔꯣꯞ ꯍꯥꯞꯄꯣ. ꯍꯦꯂꯦꯟ ꯅꯃꯤꯠ ꯅꯥꯔꯗꯤ ꯀꯣꯂꯦꯖ ꯂꯥꯛꯀꯅꯨꯀꯣ. ꯑꯃꯨꯛ ꯂꯝꯕꯤꯗ ꯆꯠꯂꯒ ꯐꯔꯛ ꯇꯥꯅꯤ. ꯍꯦꯂꯦꯟ ꯀꯌꯥꯗ ꯃꯤ ꯎꯁꯤꯠꯇ꯭ꯔꯤꯅꯣ ꯇꯧꯔꯤꯁꯤ. ꯊꯕꯥ ꯆꯠꯂꯁꯤ ꯂꯥꯛꯑꯣ.ꯊꯕꯥ ꯍꯣꯏ ꯆꯠꯂꯁꯤ.ꯊꯕꯥ ꯍꯦꯂꯦꯟ ꯆꯠꯈꯤ. ꯆꯤꯡꯂꯦꯟ Senator, ꯍꯣꯔꯦꯟ ꯅꯪ ꯁꯣꯏꯗꯅ ꯂꯥꯛꯎꯀꯣ. ꯑꯩꯅ ꯇꯥꯏꯕꯦꯝꯃꯗ ꯇꯝꯗꯣꯏꯅꯤ. सनाथोई होय ꯑꯩ ꯁꯣꯏꯗꯅ ꯂꯥꯛꯀꯦ. ꯆꯤꯡꯂꯦꯟ ꯑꯩꯗꯤ ꯀꯥꯎꯏꯅꯤ. ꯑꯩꯈꯣꯏ ꯃꯥꯅ ꯅꯪ ꯅꯥꯕ ꯐꯔꯒ ꯑꯩꯈꯣꯏꯗ ꯆꯥꯛ ꯆꯥꯁꯦ ꯍꯥꯏꯕꯅꯤ. ꯅꯪ ꯍꯣꯔꯦꯟ ꯂꯥꯛꯄꯗ ꯈꯟꯅ ꯇꯥꯔꯦ. सनाथोई
ꯋꯥꯔꯤꯗꯤ ꯇꯟꯖꯥꯗꯨꯗ ꯃꯦꯝ ꯑꯃ ꯂꯥꯛꯏ ꯁꯅꯥꯊꯣꯏ ꯏꯃꯥ ꯂꯥꯛꯑꯦ ꯑꯩ ꯆꯠꯂꯒꯦ ꯆꯤꯡꯂꯦꯟ ꯍꯣꯏ ꯁꯅꯥꯊꯣꯏ ꯅꯪꯁꯨ ꯆꯠꯅꯕ ꯇꯧꯔꯣ ꯆꯤꯡꯂꯦꯟ ꯆꯠꯂꯗꯕꯅꯤ ꯅꯪ ꯆꯠꯈ꯭ꯔꯒ ꯑꯩ ꯀꯩꯗꯧꯍꯧꯗꯣꯏꯅꯣ ꯅꯪ ꯍꯦꯛ ꯆꯠꯈꯤꯕꯒ ꯑꯩꯁꯨ ꯆꯠꯂꯗꯕꯅꯤ ꯁꯅꯥꯊꯣꯏ ꯅꯣꯛꯐꯦꯠ ꯇꯧꯔꯛꯏ ꯍꯣꯏ ꯍꯣꯏ ꯑꯗꯨꯗꯤ ꯆꯠꯂꯒꯦꯀꯣ ꯆꯤꯡꯂꯦꯟ ꯁꯅꯥꯊꯣꯏ ꯆꯠꯈꯤ ꯆꯤꯡꯂꯦꯟꯁꯨ ꯉꯥꯏꯍꯥꯛ ꯂꯩꯔꯒ ꯆꯠꯈꯤ ꯃꯦꯝꯃ 이베마, hꯧꯖꯤꯛ ꯅꯪꯒ ꯂꯩꯃꯤꯟꯅꯔꯤꯕ ꯅꯨꯄꯥꯗꯨꯕꯨ ꯀꯅꯥꯅꯣ? ꯁꯅꯥꯊꯣꯏ, 이마ꯅꯕꯅꯤ. 이마 ꯂꯥꯛꯄꯁꯨ ꯉꯥꯏꯃꯤꯟꯅꯔꯝꯕꯅꯤ. ꯃꯦꯝꯃ, ꯑꯣ, ꯚꯥꯔꯤꯗꯣ ꯃꯊꯪꯒꯤ ꯋꯦꯗꯅꯁꯗꯦꯗ ꯊꯣꯛꯂꯛꯑꯅꯤ ꯍꯥꯏꯕꯅꯤ. ꯅꯨꯃꯤꯠꯇꯨꯗ ꯃꯣꯏꯗ ꯆꯥꯛ ꯆꯥꯁꯦ ꯍꯥꯏꯔꯤꯌꯦ, ꯅꯣꯏ ꯄꯥꯕꯨꯡ ꯁꯨꯔꯖꯀꯥꯟꯇꯅ. ꯁꯅꯥꯊꯣꯏ, ꯍꯣꯏ ꯏꯃꯥ. ꯃꯃꯥ ꯃꯆꯥ ꯋꯥꯔꯤ ꯁꯥꯟꯅ ꯈꯪꯍꯧꯗꯦ ꯌꯨꯝ ꯌꯧꯈꯤꯕ. ꯁꯅꯥꯊꯣꯏ ꯒꯥꯔꯤꯗꯒꯤ ꯀꯨꯝꯊꯔꯛꯏ. ꯃꯦꯝꯃ, ꯍꯩꯃ, ꯑꯩꯗꯤ ꯏꯀꯥꯎ ꯀꯥꯎꯏꯅꯦ. 이베ꯝꯃꯒꯤ ꯁꯪꯒꯣꯝ ꯁꯦꯝꯗ꯭ꯔꯤꯕꯅꯤ. ꯁꯅꯥꯊꯣꯏ, ꯌꯥꯅꯤ ꯏꯃꯥ. ꯑꯩ ꯏꯃꯥꯟꯅꯕꯤ ꯍꯣꯏꯗ ꯍꯧꯖꯤꯛ ꯆꯠꯀꯗꯕꯅꯤ. ꯃꯦꯝꯃ, ꯀꯩꯒꯤꯅꯣꯅꯦ? ꯁꯅꯥꯊꯣꯏ, ꯏꯃꯥ, ꯑꯩꯒ ꯂꯨꯅ ꯇꯤꯟꯅꯕꯤ ꯏꯃꯥꯟꯅꯕꯤ ꯍꯥꯏꯕꯗꯣ, ꯃꯥꯗꯣ ꯃꯁꯥ ꯉꯝꯗꯦꯅ ꯀꯣꯂꯦꯖ ꯂꯥꯛꯇꯕ. ꯑꯗꯨ ꯍꯪꯉꯨꯒꯦ ꯇꯧꯕꯅꯤ. ꯃꯦꯝꯃ, ꯍꯣꯏ ꯍꯣꯏ, ꯑꯗꯣ ꯁꯪꯒꯣꯝ ꯊꯛꯑꯒꯗꯤ ꯆꯠꯂꯨꯗꯅ. ꯁꯅꯥꯊꯣꯏ, ꯏꯃꯥ, ꯌꯥꯔꯅꯤ. ꯑꯩ ꯉꯁꯤꯗꯤ ꯆꯥꯅꯤꯡ ꯊꯛꯅꯤꯡꯕ ꯀꯌꯥ ꯐꯥꯎꯗꯦꯕ. ꯃꯦꯝꯃ, ꯍꯣꯏ ꯍꯣꯏ. ꯁꯅꯥꯊꯣꯏ, ꯑꯗꯨꯗꯤ ꯏꯃꯥ, ꯑꯩ ꯗ꯭ꯔꯦꯁ ꯑꯝꯇ ꯍꯣꯡꯗꯣꯛꯎꯈꯤꯒꯦ. ꯃꯦꯝꯃ, ꯍꯣꯏ ꯍꯣꯏ. ꯁꯅꯥꯊꯣꯏ ꯃꯥꯒꯤ ꯀꯥꯗ ꯆꯪꯈꯤ. ꯆꯤꯡꯂꯦꯟꯁꯨ ꯌꯨꯝꯗ ꯌꯧꯔꯝꯃꯤ. ꯆꯤꯡꯂꯦꯟ ꯃꯥꯒꯤ ꯀꯥꯗ ꯆꯪꯗꯅ ꯇꯝꯐꯥꯒꯤ ꯀꯥꯗ ꯍꯥꯟꯅ ꯆꯪꯉꯛꯏ. ꯆꯤꯡꯂꯦꯟ, ꯇꯝꯐꯥ, ꯍꯧꯖꯤꯛꯐꯥꯎ ꯐꯠꯇ꯭ꯔꯤꯕꯣ? ꯇꯝꯐꯥ, ꯈꯔ ꯐꯔꯦ. ꯀꯩ ꯂꯩꯔꯒꯦ ꯇꯥꯃꯣ? ꯆꯤꯡꯂꯦꯟ, ꯉꯥꯏꯍꯥꯛ ꯂꯩꯔꯒꯅꯦ ꯌꯨꯝꯁꯤꯗ ꯀꯅꯥꯅꯣ ꯑꯃ ꯂꯥꯛꯀꯅꯤ. ꯇꯝꯐꯥ, ꯀꯅꯥꯅꯣ? ꯖꯦꯂꯤꯁ ꯑꯣꯏꯗꯣꯏꯔꯣ? ꯆꯤꯡꯂꯦꯟ, ꯅꯠꯇꯦ. ꯃꯁꯤ ꯑꯉꯥꯡꯁꯤꯗꯤ ꯄꯪꯒ꯭ꯔꯦ. ꯃꯣꯏ ꯂꯥꯛꯀꯅꯤ ꯍꯥꯏꯔꯗꯤ ꯑꯩꯗꯤ ꯀꯔꯤꯒꯤ ꯅꯉꯣꯟꯗ ꯍꯥꯏꯗꯣꯏꯅꯣ? ꯇꯝꯐꯥ, ꯑꯗꯨ ꯀꯅꯥꯅꯣ ꯍꯥꯏꯕ ꯀꯩꯗꯧꯒꯦ? ꯆꯤꯡꯂꯦꯟ, ꯑꯣ, ꯅꯣꯏ ꯅꯇꯩꯃꯗꯣ ꯈꯪꯉꯕ? ꯇꯝꯐꯥ, ꯑꯣ, ꯅꯇꯩꯃ ꯀꯥꯏꯅ. ꯇꯥꯃꯣ, ꯑꯣꯏꯕ ꯐꯪꯍꯧꯗ꯭ꯔꯗꯤ ꯇꯥꯃꯣꯒꯤ ꯊꯃꯣꯏ ꯀꯥꯏꯗꯣꯏꯁꯤꯗꯤ. ꯆꯤꯡꯂꯦꯟ, ꯃꯁꯤ ꯉꯥꯡꯁꯦ ꯋꯥꯊꯤ ꯋꯥꯔꯦꯝ ꯉꯥꯡꯗꯅ ꯂꯩꯔꯗ ꯄꯣꯠꯅꯤ. ꯇꯝꯐꯥ, ꯍꯣꯏ ꯍꯣꯏ. ꯑꯗꯣ ꯁꯅꯥꯊꯣꯏꯕꯨ ꯑꯩꯈꯣꯏ ꯌꯨꯝ ꯈꯪꯒꯗ꯭ꯔꯣ? ꯆꯤꯡꯂꯦꯟ, ꯑꯗꯨꯒꯤꯅꯤꯅꯦ ꯑꯩꯅ ꯆꯪꯉꯛꯏꯁꯦ. ꯃꯥꯒꯤ ꯅꯝꯕꯔ ꯂꯩ ꯍꯥꯏꯗꯅꯦ. ꯅꯝꯕꯔꯗꯣ ꯑꯩꯉꯣꯟꯗ ꯄꯤꯔꯛꯑꯣ, ꯑꯩ ꯍꯥꯏꯈꯤꯒꯦ. ꯇꯝꯐꯥ, ꯍꯣꯏ ꯍꯣꯏ. ꯁꯦ, ꯃꯥꯒꯤ ꯅꯝꯕꯔꯗꯨꯅꯤ. ꯆꯤꯡꯂꯦꯟ, ꯌꯥꯔꯅꯤ ꯌꯥꯔꯅꯤ. ꯑꯩ ꯀꯥꯗ ꯑꯣꯏꯅ ꯋꯥꯔꯤ ꯁꯥꯖꯔꯨꯔꯒꯦ. ꯇꯝꯐꯥ, ꯍꯣꯏ ꯍꯣꯏ. ꯆꯤꯡꯂꯦꯟ ꯊꯣꯛꯈꯤ. ꯑꯁꯣꯝꯗꯅ ꯁꯅꯥꯊꯣꯏ ꯊꯣꯛꯂꯛꯇꯣꯏꯒꯤ ꯇꯧꯔꯝꯃꯤ. ꯃꯦꯝꯃ, ꯅꯪꯕꯨ ꯀꯔꯤꯗ ꯆꯠꯇꯣꯏꯅꯣ? ꯏꯃꯥꯒꯤ ꯒꯥꯔꯤꯁꯦ ꯑꯣꯏꯅ ꯄꯨꯔꯒ ꯆꯠꯂꯣꯗꯅ. ꯁꯅꯥꯊꯣꯏ, ꯌꯥꯔꯅꯤ ꯏꯃꯥ. ꯑꯩ ꯑꯣꯛꯇꯣꯗ ꯆꯠꯂꯒꯦ. ꯇꯟꯖꯥꯗꯨꯗ ꯆꯤꯡꯂꯦꯟ ꯐꯣꯟ ꯇꯧꯔꯛꯏ. ꯁꯅꯥꯊꯣꯏ, ꯀꯅꯥꯒꯤ ꯅꯝꯕꯔ ꯑꯣꯏꯔꯖꯥꯠꯅꯣ? ꯍꯥꯏꯔꯒ ꯀꯣꯜꯗꯨ ꯔꯤꯁꯤꯞ ꯇꯧꯔꯝꯃꯤ. ꯁꯅꯥꯊꯣꯏ, ꯍꯜꯂꯣ, ꯀꯅꯥꯅꯣ? ꯆꯤꯡꯂꯦꯟ, ꯑꯩꯅꯦ, ꯆꯤꯡꯂꯦꯟꯅꯦ. ꯅꯪꯕꯨ ꯑꯩꯈꯣꯏ ꯌꯨꯝꯗꯨ ꯈꯪꯒꯗ꯭ꯔꯣ? ꯁꯅꯥꯊꯣꯏ, ꯑꯗꯨꯅꯦ ꯑꯩꯅ ꯍꯧꯖꯤꯛ ꯈꯜꯂꯝꯃꯤꯁꯦ. ꯆꯤꯡꯂꯦꯟ, ꯑꯩ ꯅꯪꯕꯨ ꯂꯧꯕ ꯂꯥꯛꯑꯒꯦ. ꯅꯪ ꯑꯩꯈꯣꯏ ꯀꯣꯂꯦꯖꯀꯤ ꯒꯦꯠ ꯃꯃꯥꯡꯗ ꯂꯩꯔꯝꯃꯣ, ꯑꯩ ꯂꯥꯛꯀꯦ. ꯁꯅꯥꯊꯣꯏ, ꯍꯣꯏ. ꯑꯗꯨꯗꯤ ꯊꯝꯃꯒꯦ. ꯃꯦꯝꯃ, ꯀꯅꯥꯅꯣ ꯇꯧꯔꯛꯏꯗꯨꯕꯨ ꯏꯕꯦꯝꯃ? ꯁꯅꯥꯊꯣꯏ, ꯏꯃꯥꯟꯅꯕꯅꯤ ꯏꯃꯥ. ꯏꯃꯥ, ꯑꯩ ꯊꯦꯡꯉꯦ, ꯆꯠꯂꯨꯈꯤꯒꯦ. ꯍꯥꯏꯔꯒ ꯁꯅꯥꯊꯣꯏ ꯊꯣꯛꯈꯤ. ꯑꯁꯣꯝꯗꯅ ꯆꯤꯡꯂꯦꯟꯁꯨ ꯗ꯭ꯔꯦꯁ ꯑꯞ ꯇꯧꯕ ꯂꯣꯏꯗꯨꯅ ꯊꯣꯛꯂꯛꯏ. ꯅꯨꯡꯁꯤ, ꯃꯁꯤꯅ ꯑꯃꯨꯛ ꯊꯣꯛꯂꯛꯏꯁꯤꯅ ꯀꯗꯥꯏꯗ ꯑꯃꯨꯛ ꯆꯠꯇꯣꯔꯤꯖꯥꯠꯅꯣ? ꯏꯕꯨꯡꯉꯣ, ꯅꯪ ꯀꯗꯥꯏꯗ ꯆꯠꯀꯦ ꯍꯥꯏꯅꯣ? ꯆꯤꯡꯂꯦꯟ, ꯅꯃꯧ ꯅꯨꯄꯤ ꯂꯧꯔꯨꯒꯦ.
하이르가 중엔 낭 허르의 마다곰 터키. 능시. 마시부 마기 강남부가 레자나네. 레이블레 베디 파르바니. 스타나토이 콜레스테올미. 중엔수 콜레스테올미. 스타나토이. 에이디 낭말루드리. 중엔 낭디 에이마드드나 까나말루이바. 아이나 나타이베마다 하이비르마바니. 아나부가 파호르보니. 낭디 와팔루부다. 스타나토이. 중엔 야르세. 동호. 스타나토이. 호이. 스타나토이 파컷바디 파르미. 하나 가이 마차동 없다거나. 스타나토이. 마시가리시 아이동마 해로이다. 중엔 가이게 해로이드노. 하이니 동나 동호. 스타나토이. 기에 아두기니. 중엔 다음이 해라. 아두기디 파칼루노. 에이레시디. 앵원다 까나콜로. 그시도로이. 스타나토이. 기디 기크레다 이봐. 중엔 그시도로이 해봐. 스타나토이. 허이허이. 동하게. 스타나토이 동이. 중엔 스타나토이기 마다우드 우바다 녹레미. 스타나토이. 야리 타우로. 중엔 야르보. 콜로 할가. 스타나토이. 야니 타우로. 중엔 낭내 거라고 주게 타우로. 스타나토이. 아스. 낭 시디바. 그라이드 부코 누누. 중엔 광도 콜로 해봐. 스타나토이. 허이 해봐. 스타나토이. 중엔기 광다 tabna 콜리. 중엔 아두니드나 타오르게 타오르게. 중엔 홀젓기. 닝템나 우람이 중엔가 스타나토이가 젓기버두. 아두부 잉저바 나타나 우파이레름디. 중엔 허 여우람이. 누시토르이. 이붕어 마디가 나노. 중엔 아스 이마 스나토이니. 스나토이 강드러버. 누시. 하 낭무 스나토이. 이자기 공디가 시도드러버. 스나토이. 이마 따우지. 중엔 스나토이 장어슬로. 누시. 장어장어. 스나토이. 호이마. 스타나토이 중엔 짱기. 누시. 이붕어가 스타나토이가 쓰고 마리레이너를 살아. 나때 모두의 독답하니. 와파마시 아루바 아마디 오이더리. 아싱바 마 칸다바 야디. 하이라게 누시 기체놈다 짱기.